ꯃꯌꯥꯝ ꯅꯨꯡꯉꯥꯏꯕꯤꯔꯤ? ꯃꯌꯥꯝ, ꯑꯩ ꯉꯁꯤꯁꯨ ꯃꯌꯥꯝꯗ ꯕ꯭ꯂꯣꯛ ꯑꯃ ꯈꯨꯗꯣꯜ ꯇꯝꯖꯒꯦ꯫ ꯑꯩꯅ ꯉꯁꯤ ꯃꯌꯥꯝꯗ ꯎꯠꯆꯗꯧꯔꯤꯕ ꯕ꯭ꯂꯣꯛꯁꯦ, ꯑꯩꯅ ꯍꯧꯖꯤꯛ ꯂꯩꯔꯤꯕ ꯁꯤꯇꯤ ꯕꯦꯜꯒꯣꯔꯣꯗꯇꯀꯣ, ꯑꯩꯈꯣꯏꯒꯤ ꯏꯟꯖꯥꯡ ꯅꯥꯄꯤ, ꯃꯅꯥ ꯃꯁꯤꯡꯁꯤꯡꯁꯦ, ꯚꯦꯖꯤꯇꯦꯕꯜꯁ ꯑꯗꯒꯤ ꯐ꯭ꯔꯨꯏꯠꯁꯦ ꯌꯥꯝꯅ ꯇꯥꯡꯉꯦꯕꯀꯣ꯫ ꯏꯁꯝ ꯁꯝꯅ ꯃꯣꯏꯅ ꯇꯥꯡꯉꯦ ꯍꯥꯏꯔꯤꯁꯦ, ꯍꯪꯒꯥꯝꯁꯦ, ꯍꯪꯒꯥꯝ ꯃꯄꯨꯟꯗ ꯁꯤꯗ ꯂꯨꯄꯥ 200ꯒꯤ ꯃꯌꯥ ꯄꯤ ꯍꯥꯏ꯫ ꯑꯗꯒꯤ ꯄꯨꯡꯗꯣꯜꯗꯣ, ꯌꯨꯝꯗ ꯄꯥꯟꯕ ꯄꯨꯡꯗꯣꯜꯁꯤꯁꯨ ꯂꯨꯄꯥ 150ꯒ ꯄꯤ ꯍꯥꯏ꯫ ꯑꯗꯒꯤ ꯐꯗꯤꯒꯣꯝ, ꯀꯩꯅꯣ, ꯃꯀꯥ ꯑꯃꯗ ꯂꯨꯄꯥ 30ꯒ ꯍꯥꯏ꯫ ꯑꯗꯨꯁꯨ ꯃꯣꯏꯒꯤ ꯄꯩꯁꯥꯗꯅꯦꯕ ꯑꯩꯅ ꯍꯥꯏꯔꯤꯁꯦ꯫ ꯑꯗꯨꯒ ꯁꯤꯗ ꯅꯠꯇꯅ ꯄꯣꯠ ꯆꯩ ꯑꯗꯒꯤ ꯍꯩꯅꯧꯁꯦ ꯑꯃꯗ ꯂꯨꯄꯥ, ꯍꯩꯅꯧ ꯁ꯭ꯋꯥꯏꯃꯨꯛ ꯆꯥꯎꯕꯗ ꯂꯨꯄꯥ 150 ꯄꯤꯒ ꯍꯥꯏꯕꯀꯣ꯫ ꯌꯥꯝ ꯊꯤꯅ ꯇꯥꯡꯉꯦꯅ ꯍꯥꯏ꯫ ꯑꯗꯨꯗꯣ ꯑꯩꯁꯦ ꯍꯧꯖꯤꯛ ꯅꯨꯃꯤꯗꯥꯡ ꯋꯥꯏꯔꯝꯅꯦꯕ ꯍꯧꯖꯤꯛꯁꯦ꯫ ꯑꯩꯗꯣ ꯆꯠꯆꯔꯒ ꯍꯧꯖꯤꯛꯀꯤ ꯏꯃꯥ ꯀꯩꯊꯦꯜꯒꯤ ꯇꯥꯏꯞꯇ ꯃꯣꯏꯒꯤ ꯁ꯭ꯋꯥꯏꯗꯁꯨ ꯑꯃ ꯂꯩꯌꯦꯕ꯫ ꯑꯗꯨꯒꯤ ꯃꯐꯝꯗ ꯆꯠꯂꯒ ꯑꯩ ꯏꯟꯖꯥꯡ ꯅꯥꯄꯤꯁꯦ ꯂꯩꯔꯨꯒꯦ, ꯑꯗꯨꯒ ꯃꯌꯥꯝ ꯄꯨꯟꯅ ꯃꯃꯟꯗꯣ ꯑꯩ ꯁꯨꯝ ꯃꯌꯥꯝꯗ ꯁꯨꯝ ꯈꯪꯍꯟꯅꯤꯡꯕ, ꯍꯥꯏꯗꯤ ꯃꯅꯤꯄꯨꯔꯤꯁꯤꯡꯅ ꯔꯁꯤꯌꯥꯗ ꯂꯩꯔꯒ ꯃꯅꯥ ꯃꯁꯤꯡ ꯆꯥꯕꯁꯦ ꯄꯩꯁꯥꯁꯦ ꯇꯥꯡꯉꯦ ꯇꯥꯡꯉꯦ꯫ ꯑꯩꯅꯁꯨ ꯌꯨꯝꯗ ꯑꯗꯨꯝ ꯍꯥꯏꯌꯦꯕ, "ꯏꯃꯥ, ꯃꯅꯥ ꯃꯁꯤꯡꯁꯦ ꯇꯥꯡꯉꯦ" ꯀꯥꯏꯅꯀꯣ꯫ ꯑꯗꯣ ꯑꯩꯈꯣꯏ ꯃꯥ ꯍꯣꯏꯅ ꯊꯥꯖꯗꯕ ꯑꯣꯏꯔꯁꯨ ꯁꯤꯒꯤ ꯕ꯭ꯂꯣꯛꯁꯦ ꯌꯦꯡꯀꯥꯟꯗ ꯑꯩꯈꯣꯏ ꯏꯃꯥ ꯏꯄꯥ ꯊꯥꯖꯗꯣꯏꯅꯦꯕ, ꯃꯅꯥ ꯃꯁꯤꯡ ꯀꯌꯥꯝ ꯇꯥꯡꯉꯤ ꯍꯣꯡꯉꯤꯁꯦ꯫ ꯀꯣꯕꯤ ꯐꯨꯜꯗꯣ ꯑꯗꯨꯐꯥꯎ ꯂꯨꯄꯥ 200 ꯍꯦꯜꯂꯦꯕ꯫ ꯑꯗꯣ ꯉꯁꯤ ꯕ꯭ꯂꯣꯛꯇ ꯑꯩ ꯂꯣꯏꯅ ꯎꯠꯆꯔꯒꯦ ꯃꯌꯥꯝ꯫ ꯑꯗꯨꯒ ꯍꯧꯖꯤꯛꯁꯦ ꯅꯨꯃꯤꯗꯥꯡ ꯋꯥꯏꯔꯝꯅꯦꯕꯀꯣ꯫ ꯑꯩꯗꯣ ꯃꯌꯥꯝ ꯚ꯭ꯌꯨꯁꯦ ꯎꯠꯆꯔꯛꯀꯦ꯫ ꯋꯦꯗꯔꯁꯦ ꯅꯨꯃꯤꯗꯥꯡ ꯋꯥꯏꯔꯝꯒꯤ ꯋꯦꯗꯔꯅꯦ꯫ ꯑꯗꯣ ꯑꯩꯗꯣ ꯆꯠꯂꯒ ꯃꯌꯥꯝ ꯎꯠꯆꯔꯒꯦ, ꯂꯣꯏꯕ ꯐꯥꯎꯕ ꯌꯦꯡꯕꯤꯌꯨ ꯃꯌꯥꯝ꯫ ꯊꯥꯒꯠꯆꯔꯤ꯫ ꯑꯩꯈꯣꯏꯁꯤ ꯍꯧꯖꯤꯛ ꯃꯣꯏꯒꯤ ꯏꯟꯖꯥꯡ ꯅꯥꯄꯤ ꯌꯣꯟꯐꯝꯗꯣ ꯌꯧꯔꯛꯑꯦ꯫ ꯁꯤꯅꯤ ꯃꯣꯏꯒꯤ ꯍꯧꯖꯤꯛ ꯂꯩꯔꯤꯕ ꯚ꯭ꯌꯨꯁꯦ꯫ ꯇꯤ ꯄꯣꯁ ꯇꯥꯏ꯫ ꯂꯥꯛꯑꯣ꯫ ꯑꯩꯅ ꯍꯧꯖꯤꯛ ꯆꯪꯉꯛꯏꯕ ꯃꯐꯝꯁꯦ ꯃꯣꯏꯒꯤ ꯏꯟꯖꯥꯡ ꯅꯥꯄꯤ ꯌꯣꯟꯐꯝꯗꯨꯅꯦꯕꯀꯣ꯫ ꯁꯤ ꯏꯟꯖꯥꯡ ꯅꯥꯄꯤꯗ ꯅꯠꯇꯅ ꯁꯥ ꯉꯥꯁꯨ ꯂꯣꯏꯅ ꯐꯪꯉꯦ꯫ ꯑꯁꯤꯗꯒꯤ ꯂꯩꯔꯒꯦ꯫ Здравствуйте, мама. ꯐꯗꯤꯒꯣꯝꯁꯨ ꯂꯩ꯫ Ребятки. Кинза. Сколько такая осталась, ребят? Сколько рублей это? 30. ꯑꯁꯤꯁꯦ ꯑꯃꯗ ꯂꯨꯄꯥ 30꯫ ꯂꯧꯁꯜꯂꯣ꯫ Два? Да, да, два. ꯑꯁꯤꯒꯤ ꯐꯗꯤꯒꯣꯝꯗꯣ, ꯐꯗꯤꯒꯣꯝ ꯑꯅꯤꯗ ꯂꯨꯄꯥ 60꯫ ꯑꯩꯁꯨ ꯑꯁꯨꯝ ꯌꯥꯎꯋꯦ꯫ ꯆꯦꯅꯥ ꯑꯗꯨꯝ ꯄꯥꯏꯔꯣ ꯀꯦꯃꯦꯔꯥꯗꯣ, ꯑꯩ ꯁꯤꯗ ꯄꯤꯔꯒꯦ꯫ ꯍꯣꯏ꯫ ꯑꯩꯈꯣꯏꯔꯣꯝꯗꯗꯤ ꯁꯤꯁꯦ ꯂꯨꯄꯥ 10 ꯑꯣꯏꯕꯅꯦꯕ꯫ ꯍꯥ? Ещё раз. Ещё раз. Это. ꯑꯃ ꯂꯧꯖꯔꯣ, ꯑꯅꯤ ꯂꯧꯖꯔꯣ? ꯑꯃꯈꯛꯇꯪ ꯂꯧꯔꯣ ꯌꯥꯔꯦ꯫ Один, один надо. Давайте я положу пакет прямо. ꯐꯗꯤꯒꯣꯝ ꯃꯄꯨꯟ ꯃꯆꯥꯗꯣ꯫ ꯑꯁꯤꯁꯤꯅꯦ ꯃꯣꯏꯗ ꯐꯗꯤꯒꯣꯝꯁꯦ꯫ ꯑꯁꯤꯒꯤ ꯐꯗꯤꯒꯣꯝꯁꯦ ꯑꯁꯤꯗꯀꯣ ꯂꯨꯄꯥ 30꯫ Спасибо, мама. ꯀꯩꯅꯣ ꯍꯥꯏꯗꯥꯏꯅꯦ? Можно давай половина килограмм, красный лук. Это, да. ꯚꯥꯏ, ꯅꯪ ꯈꯜꯂꯣ ꯁꯤꯁꯦ꯫ Это сколько рублей? 1 килограмм. 200 рублей килограмм. ꯑꯁꯤꯁꯦ ꯂꯨꯄꯥ 200ꯅꯦ꯫ ꯑꯁꯤꯒꯤ ꯇꯤꯜꯍꯧꯁꯤ ꯀꯤꯂꯣ ꯑꯃꯗ ꯊꯤ ꯇꯥꯡꯉꯤ꯫ ꯑꯗꯨꯒ ꯑꯁꯤ ꯈꯥꯃꯦꯟꯁꯦ ꯈꯥꯃꯦꯟ 250꯫ 250꯫ ꯆꯦꯡꯒꯨꯝ 180꯫ ꯆꯦꯡꯒꯨꯝꯁꯤ 180꯫ Ещё надо. ꯂꯧꯁꯤꯜꯂꯣ ꯑꯇꯩꯁꯨ꯫ ꯈꯥꯃꯦꯟ ꯈꯔ ꯂꯧꯁꯤꯟꯁꯦ꯫ Можно давай три. ꯑꯗꯨꯒ ꯒꯖꯔꯗ, ꯒꯖꯔꯁꯦ ꯀꯤꯂꯣꯗ ꯂꯨꯄꯥ 40 ꯄꯤ ꯃꯣꯏꯁꯦ꯫ ꯑꯗꯣ ꯑꯂꯨꯗꯤ ꯍꯣꯡꯉꯦ, ꯑꯂꯨꯗꯤ ꯂꯨꯄꯥ 30 ꯄꯤ, ꯂꯨꯄꯥ 30ꯅꯦ ꯀꯤꯂꯣꯗ꯫ ꯈ꯭ꯋꯥꯏ ꯇꯥꯡꯉꯤꯁꯦ ꯁꯤ ꯈꯥꯃꯦꯟꯒ ꯀꯩꯅꯣꯒ꯫ ꯀꯌꯥꯅꯣ ꯍꯧꯖꯤꯛ ꯄꯤꯗꯣꯏꯁꯦ? ꯂꯨꯄꯥ ꯀꯌꯥꯅꯣ? ꯉꯥꯏꯈꯣ, ꯑꯩ ꯄꯤꯒꯦ, ꯉꯥꯏꯈꯣ꯫ ꯑꯁꯤ ꯂꯧꯈꯤꯁꯦ꯫ Можно ещё надо. ꯑꯗꯣ ꯁꯤꯁꯤꯅ ꯑꯩꯈꯣꯏꯒꯤ ꯃꯣꯔꯣꯛ ꯑꯇꯦꯛꯄꯗꯣ ꯂꯨꯄꯥ 20꯫ ꯁꯤ ꯑꯃꯗꯔꯣ ꯁꯤꯕꯣ? ꯑꯩ ꯍꯪꯉꯛꯀꯦ ꯁꯤꯁꯦ꯫ ꯑꯃꯗ 20 ꯃꯥꯜꯂꯦ꯫ Можно? Это сколько рублей? ꯚꯥꯏ, ꯑꯁꯤ ꯂꯨꯄꯥ 20ꯂ ꯈꯪꯗꯦ ꯑꯃꯗ꯫ Мелочи есть у вас, мелочь? ꯑꯁꯪꯕ ꯑꯉꯥꯡꯕ ꯌꯥꯎꯔꯦ꯫ Это сколько рублей? 20 рублей. ꯑꯁꯤ ꯑꯃꯗ ꯂꯨꯄꯥ 20 ꯄꯤ꯫ ꯊꯤ ꯇꯥꯡꯉꯤ꯫ ꯑꯃꯗ ꯂꯨꯄꯥ 20 ꯃꯣꯏꯗ ꯄꯤꯔꯤꯁꯤ꯫ ꯑꯁ, ꯊꯤ ꯇꯥꯡꯉꯤꯌꯦ꯫ ꯍꯤꯡꯉꯝꯃꯣꯏꯌꯦ ꯁꯤꯗꯤ꯫ ꯂꯥꯛꯑꯣ, ꯑꯇꯣꯞꯄ ꯁꯥ ꯑꯃꯨꯛ ꯂꯩꯔꯨꯔꯁꯤ ꯂꯥꯛꯑꯣ꯫ ꯑꯁ꯭ꯋꯥꯏꯁꯤꯅ ꯑꯃꯨꯛ ꯑꯩꯈꯣꯏꯒꯤ ꯁꯥ ꯌꯣꯟꯐꯝꯅꯦ꯫ ꯑꯁ꯭ꯋꯥꯏꯁꯤ꯫ ꯃꯊꯛꯁꯤ ꯌꯦꯡꯉꯨ, ꯑꯗꯨꯝ ꯁꯦꯝꯁꯤ ꯌꯦꯡꯉꯨ꯫ ꯑꯁꯤꯗ ꯂꯩꯔꯤꯁꯦ ꯍꯪꯒꯥꯝꯅꯦꯕꯀꯣ꯫ ꯍꯪꯒꯥꯝꯁꯦ ꯂꯨꯄꯥ 189 ꯄꯤ꯫ ꯑꯁꯤꯁꯦ ꯌꯥꯝ ꯊꯤ ꯇꯥꯡꯉꯦ ꯑꯁꯤ ꯍꯪꯒꯥꯝꯁꯦ꯫ ꯃꯆꯥꯅꯦ ꯁꯤꯗꯤ꯫ ꯑꯁꯤ ꯃꯆꯥꯅꯦ, ꯑꯆꯧꯕꯁꯤꯗꯤ ꯁꯦꯒꯥꯏꯕ ꯌꯥꯗꯦ꯫ ꯌꯥꯝ ꯊꯤ ꯇꯥꯡꯉꯦ ꯍꯪꯒꯥꯝꯁꯤꯗꯤ꯫ ꯍꯪꯒꯥꯝꯁꯦ ꯑꯩꯈꯣꯏꯔꯣꯝꯗꯗꯤ ꯁꯦꯡꯅ ꯍꯥꯏꯇꯥꯔꯗꯤ ꯄꯩꯁꯥ ꯂꯩꯖꯗꯕ ꯂꯥꯏꯔꯕꯒꯤ ꯆꯤꯟꯖꯥꯛꯅꯦ ꯍꯥꯏꯅꯩꯗꯅ, ꯏꯪꯊꯝꯊꯥꯗꯗꯤ ꯍꯪꯒꯥꯝ ꯆꯔꯥ ꯑꯃ ꯆꯥꯔ ꯑꯗꯨꯝ ꯍꯤꯡꯅꯩꯌꯦꯅ꯫ ꯑꯗꯣ ꯁꯤꯗꯗꯤ ꯀꯥꯏꯗꯒꯤ ꯌꯥꯗ꯭ꯔꯦ, ꯈꯨꯇꯥꯡꯁꯤꯗꯤ꯫ ꯁꯤꯗꯤ ꯑꯣꯐꯤꯁꯥꯔꯒꯤ ꯆꯤꯟꯖꯥꯛ ꯇꯥꯈ꯭ꯔꯦ 199ꯗ꯫ ꯊꯤ ꯇꯥꯡꯉꯦ꯫ ꯆꯥꯔꯤꯁꯦ ꯍꯋꯥꯏ꯫ ꯑꯇꯩ ꯀꯩꯀꯩ ꯈꯦꯠꯅꯒꯦ ꯌꯦꯡꯁꯤ꯫ ꯀꯣꯕꯤ ꯂꯩ꯫ ꯀꯣꯕꯤ ꯂꯩꯗꯤ꯫ ꯑꯇꯩꯗꯤ ꯆꯞ ꯃꯥꯟꯅꯩ ꯁꯥꯔ꯫ ꯑꯁ, ꯀꯩꯅꯣꯁꯦ, ꯍꯋꯥꯏ ꯑꯁꯤ ꯀꯔꯤꯕ? 279ꯅꯦ꯫ ꯑꯁꯤꯒꯤ ꯍꯋꯥꯏꯁꯦ ꯀꯔꯤꯕ? ꯍꯋꯥꯏ ꯊ꯭ꯔꯥꯛ꯫ ꯅꯠꯇꯦ, ꯍꯋꯥꯏ ꯊ꯭ꯔꯥꯛ ꯅꯠꯇꯦ꯫ ꯀꯥꯎꯔꯦ꯫ ꯑꯗꯣ ꯑꯁꯤꯒꯤ ꯍꯋꯥꯏꯁꯦ ꯀꯔꯤ ꯃꯃꯤꯡ ꯑꯃ? ꯍꯋꯥꯏ ꯊ꯭ꯔꯥꯛ꯫ ꯍꯋꯥꯏ ꯊ꯭ꯔꯥꯛ꯫ ꯍꯋꯥꯏ ꯊ꯭ꯔꯥꯛ ꯁꯤ ꯍꯋꯥꯏ ꯀꯥꯔꯟꯗ꯭ꯔꯤ꯫ ꯍꯋꯥꯏ ꯊ꯭ꯔꯥꯛ꯫ ꯄꯣꯡ ꯍꯋꯥꯏꯅꯤꯔꯣ? ꯅꯠꯇꯦ, ꯍꯋꯥꯏ ꯊ꯭ꯔꯥꯛꯅꯤ ꯁꯤꯗꯤ꯫ ꯑꯅꯧꯕ꯫ ꯍꯋꯥꯏ ꯊ꯭ꯔꯥꯛ ꯑꯅꯧꯕ꯫ 280, 89ꯂ ꯀꯩꯅꯣ ꯄꯤꯍꯧꯏ꯫ ꯇꯥꯡꯉꯦ ꯁꯤꯗꯤ꯫ 279 ꯄꯤ꯫ ꯇꯥꯡꯉꯦ꯫ ꯈꯨꯇꯥꯡ ꯑꯃꯅꯤ ꯁꯤꯗꯤ꯫ ꯍꯧꯖꯤꯛꯀꯤ ꯍꯋꯥꯏꯒꯤꯗꯣ, ꯑꯁ, ꯌꯨꯝꯗꯗꯤ ꯄꯪ ꯄꯪꯅꯕ ꯆꯥꯕ ꯌꯥꯕ ꯆꯤꯟꯖꯥꯛꯅꯦ ꯍꯥꯏꯕ꯫ ꯑꯗꯣ ꯑꯩꯈꯣꯏ ꯍꯪꯒꯥꯝ ꯑꯃ ꯂꯧꯁꯤꯜꯂꯁꯤ꯫ ꯁꯤ ꯐꯅꯤ꯫ ꯍꯪꯒꯥꯝꯒ ꯀꯩꯅꯣ ꯆꯥꯕ ꯍꯥꯎꯅꯤ꯫ ꯃꯌꯥꯝ, ꯑꯁꯤꯒꯤ ꯀꯤꯍꯣꯝ ꯃꯆꯥꯁꯦ ꯂꯨꯄꯥ 15 ꯄꯤꯕꯒꯤ ꯌꯥꯕ ꯀꯤꯍꯣꯝꯁꯦ ꯂꯨꯄꯥ 200 ꯄꯤ ꯍꯥꯏꯕ꯫ ꯁꯤ ꯃꯣꯏ ꯍꯩꯅꯧꯗꯣ, ꯍꯩꯅꯧꯁꯨ ꯂꯩ꯫ 130 ꯄꯤ꯫ ꯍꯩꯅꯧꯅ 130꯫ ꯁꯤ ꯀꯩꯅꯣ? ꯁꯤ, ꯇꯧꯕꯗꯤ ꯍꯩꯅꯧ ꯄꯥꯟꯗꯕ ꯂꯝꯅꯦ ꯁꯤꯁꯦ꯫ ꯑꯁꯤꯁꯤꯅ ꯂꯤꯆꯤꯅꯦ꯫ ꯂꯤꯆꯤꯁꯦ 250, 249 ꯄꯤ꯫ ꯄꯨꯡꯗꯣꯟꯁꯨ ꯂꯩ꯫ ꯑꯗꯨꯒ ꯑꯁꯤꯅ ꯀꯩꯅꯣ? ꯄꯨꯡꯗꯣꯟꯂꯣ? ꯄꯨꯡꯗꯣꯟꯁꯨ ꯂꯩ꯫ ꯄꯨꯡꯗꯣꯟ ꯆꯥꯝꯃꯒ꯫ ꯑꯣ, ꯀꯩꯅꯣ, ꯄꯨꯡꯗꯣꯟꯁꯦ ꯑꯃꯗ ꯂꯨꯄꯥ ꯆꯥꯝꯃꯒ ꯀꯩꯅꯣꯒꯤ, ꯀꯩꯅꯣ ꯄꯤꯌꯦ꯫ ꯑꯣ, ꯁꯤꯗꯤ ꯇꯥꯡꯃꯜꯂꯤꯌꯦ꯫ ꯑꯁꯤꯒꯤ ꯄꯨꯡꯗꯣꯟꯁꯤꯗꯤ ꯕꯦꯔꯥꯅꯤꯌꯦ꯫ ꯑꯁꯤꯒꯤ ꯄꯨꯡꯗꯣꯟꯁꯦ 160 ꯄꯤꯌꯦꯕ, 159꯫ ꯑꯁꯤꯁꯤꯅ ꯆꯅꯝꯅꯦ꯫ ꯑꯗꯨꯒ ꯁꯤꯁꯤꯅ ꯀꯣꯕꯤ ꯂꯩ꯫ ꯀꯣꯕꯤ ꯂꯩꯁꯦ ꯄꯩꯁꯥ ꯀꯌꯥ ꯌꯦꯡꯉꯨ? ꯂꯨꯄꯥ 203 ꯄꯤꯔꯦ꯫ ꯁꯤꯅ ꯂꯨꯄꯥ 139꯫ ꯁꯤ 145 ꯄꯤꯕꯁꯨ ꯂꯩ꯫ ꯇꯥꯡꯉꯦ ꯌꯥꯝꯅ ꯀꯣꯕꯤ ꯂꯩꯁꯦ꯫ ꯑꯁꯤꯗꯁꯨ ꯂꯩ, 150, 149꯫ ꯊꯤ ꯇꯥꯡꯉꯦ꯫ ꯀꯌꯥ ꯂꯧꯒꯦ ꯍꯥꯏꯅꯣ ꯁꯦ? ꯑꯁꯤꯁꯦ ꯑꯃꯗ ꯀꯩꯅꯣ ꯄꯤꯌꯦ, 112꯫ ꯇꯤꯜꯍꯧ ꯃꯄꯨꯝꯁꯦ ꯅꯥꯜꯂꯦ꯫ ꯁꯤ ꯀꯌꯥꯝ ꯂꯧꯒꯦ ꯍꯥꯏꯅꯣ? ꯀꯩꯅꯣ? ꯁꯤꯡꯗꯤ ꯃꯆꯥ ꯑꯃ ꯂꯧ ꯌꯥꯔꯦ꯫ ꯑꯂꯨ ꯂꯩꯍꯧꯔꯤꯕꯣ? ꯊꯦꯛꯑꯒ ꯂꯧꯔꯁꯤꯔꯥ? ꯑꯗꯨꯝ ꯊꯦꯛꯑꯣ, ꯊꯦꯛꯑꯣ, ꯊꯦꯛꯑꯣ꯫ ꯌꯥꯔꯦ, ꯌꯥꯔꯦ꯫ ꯅꯔꯖꯤꯛꯁꯦ ꯄꯣꯠ ꯂꯩꯕ ꯇꯥꯛꯄꯤꯔꯤ ꯑꯩꯈꯣꯏ꯫ ꯇꯥꯔꯦ, ꯇꯥꯔꯦ꯫ ꯑꯁ, ꯇꯥꯡꯉꯦ꯫ ꯑꯁꯤꯁꯤꯅ ꯃꯣꯏꯒꯤ ꯃꯣꯔꯣꯛ ꯈ꯭ꯋꯥꯏꯗꯒꯤ ꯁꯥꯕ ꯃꯣꯔꯣꯛꯅꯦ꯫ ꯑꯁꯤ ꯁꯤ ꯑꯩ ꯄꯤꯒꯦꯁꯦ, ꯑꯁꯤ ꯄꯤꯌꯣ꯫ ꯑꯁ꯫ ꯑꯗꯨꯗ ꯄꯤꯔꯣ ꯌꯥꯔꯦ꯫ 165. ꯑꯁ꯭ꯋꯥꯏꯁꯤꯅ ꯃꯣꯏꯒꯤ ꯍꯥꯃꯦꯡ ꯌꯣꯟꯐꯝꯅꯤ꯫ ꯁꯤꯁꯦ ꯁꯥꯁꯦ ꯃꯌꯥꯝ ꯌꯣꯜꯂꯤꯁꯦ ꯌꯦꯡꯉꯣ꯫ ꯍꯥꯃꯦꯡꯒ ꯖꯥꯎꯒꯕ꯫ ꯁꯤ ꯁꯤꯐꯅꯦ, ꯁꯤꯐ꯫ ꯑꯗꯨꯒ ꯁꯤꯗ ꯃꯣꯏꯒꯤ ꯍꯥꯃꯦꯡ ꯑꯗꯒꯤ ꯖꯥꯎꯁꯦ ꯀꯤꯂꯣꯗ ꯂꯨꯄꯥ 480 ꯄꯤ, ꯕꯣꯟꯂꯦꯁꯇ꯫ ꯑꯗꯨꯒ ꯁꯔꯨ ꯌꯥꯎꯔꯒꯅ 380, ꯂꯨꯄꯥ 100 ꯈꯦꯠꯅꯕ꯫ ꯑꯩꯅ ꯂꯩꯔꯤꯕ ꯃꯐꯝꯁꯦ ꯁꯥ ꯌꯣꯟꯐꯝ ꯄꯔꯦꯡ ꯍꯥꯏꯇꯥꯔꯦ꯫ ꯑꯁꯤꯗ ꯃꯣꯏ ꯄꯔꯦꯡ ꯄꯔꯦꯡ ꯌꯣꯜꯂꯤ ꯌꯦꯡꯉꯣ꯫ ꯁꯥꯗꯤ ꯐꯖꯔꯦ꯫ ꯑꯩꯈꯣꯏꯁꯦ ꯀꯤꯂꯣ 2 2 ꯂꯧꯁꯜꯂꯦ꯫ ꯑꯩꯈꯣꯏ ꯀꯤꯂꯣ 2ꯁꯦ ꯍꯣꯔꯦꯟ ꯁꯤꯖꯤꯟꯅꯔꯒꯦ꯫ ꯃꯣꯏꯒꯤꯗꯤ, ꯃꯣꯏꯒꯤ ꯉꯥ ꯑꯌꯥꯏꯕꯅꯦ ꯌꯦꯡꯉꯣ꯫ ꯁꯃꯨꯗ꯭ꯔ ꯉꯥ, ꯔꯁꯤꯌꯥꯗꯁꯨ꯫ ꯊꯨꯝꯌꯥꯛꯄꯤ ꯄꯔꯦꯡꯁꯤ ꯂꯩꯔꯦ꯫ ꯁꯤ ꯊꯨꯝꯌꯥꯛꯄꯤꯅꯤ꯫ ꯔꯁꯤꯌꯥꯗꯁꯨ ꯉꯥ ꯑꯌꯥꯏꯕ ꯆꯥꯏꯌꯦꯕ, ꯌꯨꯝꯒꯤ ꯁ꯭ꯇꯥꯏꯜꯗ꯫ ꯁꯤꯅ ꯉꯥ ꯑꯍꯤꯡꯕ ꯌꯣꯟꯕ꯫ ꯁꯤꯗꯅ ꯉꯥ ꯑꯍꯤꯡꯕ, ꯗ꯭ꯔꯥꯁꯇꯤꯛꯁꯦ꯫ ꯃꯣꯏꯒꯤ ꯉꯥ ꯈꯨꯌꯣꯟꯁꯦ ꯁꯨꯃꯥꯏꯅ ꯊꯥꯗꯣꯛꯑꯒ ꯑꯩꯈꯣꯏꯅ ꯑꯄꯥꯝꯕꯗ ꯑꯁꯤꯗ ꯐꯥꯗꯣꯏꯕ꯫ ꯑꯁꯤ ꯉꯥꯁꯦ ꯀꯩꯀꯩ ꯃꯈꯜꯅꯣ? ꯀꯥꯔꯐ꯫ 1 килограмм, карп. Карп 140 рублей на 140, 140꯫ ꯑꯁꯣꯝꯗꯁꯨ ꯂꯩ꯫ ꯑꯁ꯭ꯋꯥꯏꯁꯤꯅ ꯑꯩꯈꯣꯏꯒꯤ ꯕꯖꯥꯔ, ꯑꯩꯈꯣꯏ ꯄꯥꯎꯅꯥ ꯕꯖꯥꯔꯒꯤ ꯇꯥꯏꯞꯇ ꯗ꯭ꯔꯦꯁꯅꯦ ꯃꯣꯏꯅ ꯌꯣꯜꯂꯤꯁꯦ꯫ ꯑꯗꯨꯒ ꯁꯤꯒꯤ ꯃꯐꯝꯁꯦ ꯗ꯭ꯔꯦꯁꯇ ꯌꯣꯟꯕꯗ ꯅꯠꯇꯅꯀꯣ, ꯏꯟꯖꯥꯡ ꯅꯥꯄꯤ, ꯑꯗꯒꯤ ꯆꯥꯅ ꯊꯛꯅꯕ ꯁꯥ ꯉꯥ, ꯈꯣꯡꯎꯞ ꯂꯣꯏ ꯁꯨꯔꯦ ꯍꯥꯏꯗ, ꯍꯩ ꯔꯥꯁꯨ꯫ ꯑꯗꯣ ꯃꯣꯏꯒꯤ ꯑꯁꯤꯗ ꯁꯨꯝ ꯂꯩ꯫ ꯑꯁ꯭ꯋꯥꯏꯗꯒꯤ ꯍꯧꯔꯦ ꯍꯩ ꯔꯥ ꯌꯣꯟꯕꯁꯦ꯫ ꯑꯁ꯭ꯋꯥꯏꯁꯤꯅ ꯁꯤꯗꯤ ꯑꯦꯄꯜ ꯉꯥꯛꯇꯅꯦ꯫ apple, green apple, red apple, ꯑꯗꯒꯤ ꯄꯤꯡꯛ ꯑꯦꯄꯜ ꯂꯣꯏ ꯁꯨꯔꯦ꯫ ꯃꯌꯥꯝ, ꯑꯩꯁꯦ ꯁꯣꯄꯤꯡ ꯇꯧꯕ ꯈꯣꯠꯄ ꯂꯣꯏꯅ ꯂꯣꯏꯔꯦꯕꯀꯣ꯫ ꯑꯩꯗꯣ ꯔꯨꯝꯗ ꯍꯟꯒꯦꯅ ꯇꯧꯔꯤ꯫ ꯑꯗꯣ ꯑꯩꯅ ꯉꯁꯤ ꯁꯨꯃꯥꯏꯅ ꯕ꯭ꯂꯣꯛ ꯎꯠꯆꯔꯤꯁꯦ, ꯁꯤꯗ ꯃꯣꯏꯒꯤ ꯔꯁꯤꯌꯥꯗ ꯃꯅꯤꯄꯨꯔꯤꯁꯤꯡꯅ ꯂꯩꯕꯁꯦ, ꯑꯩꯈꯣꯏꯒꯤ ꯆꯤꯟꯖꯥꯛ ꯑꯆꯝꯕ ꯑꯗꯒꯤ ꯃꯅꯥ ꯃꯁꯤꯡ ꯆꯥꯕꯁꯦ, ꯄ꯭ꯔꯥꯏꯁꯇꯣ ꯑꯁꯨꯃꯥꯏꯅ ꯄꯤꯌꯦꯅ ꯑꯩꯅ ꯃꯌꯥꯝꯗ ꯎꯠꯆꯕꯅꯦ꯫ ꯌꯥꯝꯅ ꯇꯥꯡꯕ, ꯍꯥꯏꯗꯤ ꯑꯇꯥꯡꯕ ꯈꯔ ꯈꯔ ꯌꯥꯎꯋꯦꯕꯀꯣ, ꯈꯦꯠꯅꯕꯗꯣ ꯃꯣꯏꯒꯤ ꯂꯝꯗ ꯐꯪꯖꯗꯕꯒꯤ꯫ ꯑꯩꯈꯣꯏꯔꯣꯝꯗꯅ ꯁꯨꯃꯥꯡꯗ, ꯍꯤꯡꯒꯣꯜꯗ, ꯃꯅꯤꯡꯗꯒꯤ ꯌꯥꯝ ꯄꯥꯟꯅꯩꯗꯅ, ꯈꯦꯠꯅꯕꯗꯣ ꯑꯩꯅ ꯈꯔ ꯎꯠꯆꯕꯅꯦ꯫ ꯑꯗꯣ ꯑꯩꯒꯤ ꯕ꯭ꯂꯣꯛꯁꯦ ꯂꯣꯏꯐꯥꯎ ꯌꯦꯡꯕꯤꯕꯒꯤ ꯊꯥꯒꯠꯆꯔꯤ꯫ ꯃꯊꯪꯒꯤ ꯕ꯭ꯂꯣꯛꯇ ꯑꯃꯨꯛ ꯑꯩ ꯊꯥꯒꯠꯆꯔꯛꯀꯦ꯫ ꯉꯁꯤꯗꯤ ꯃꯌꯥꯝ ꯂꯥꯞꯅꯔꯁꯦ꯫ ꯌꯥꯏꯐꯔꯦ꯫ До свидания.